ꯃꯩꯇꯩꯒꯤ ꯈꯨꯜ ꯅꯛꯅ ꯂꯝꯕꯤ ꯁꯦꯝꯖꯤꯜꯂꯛꯂꯤ ꯍꯥꯏꯕꯒꯤ ꯋꯥꯍꯧꯗ ꯄꯨꯈꯥꯎ ꯂꯤꯇꯥꯟꯄꯣꯛꯄꯤꯗ ꯏꯔꯥꯡ ꯍꯧꯔꯛꯈ꯭ꯔꯦ꯫ ꯂꯤꯇꯥꯟꯄꯣꯛꯄꯤꯗ ꯑꯦꯛꯁꯀꯥꯚꯦꯇꯔ ꯁꯤꯖꯤꯟꯅꯗꯨꯅ ꯃꯤꯌꯥꯝꯅ ꯂꯝꯕꯤ ꯇꯧꯈꯥꯏꯈ꯭ꯔꯦ꯫ ꯏꯝꯐꯥꯜ ꯏꯁ ꯗꯤꯁꯇ꯭ꯔꯤꯛꯀꯤ ꯁꯒꯣꯜꯃꯥꯡ ꯄꯨꯂꯤꯁ ꯁ꯭ꯇꯦꯁꯟꯅ ꯀꯣꯟꯕ ꯄꯨꯈꯥꯎ ꯂꯤꯇꯥꯟꯄꯣꯛꯄꯤ ꯃꯥꯏꯀꯩꯒ ꯊꯪꯅꯕ ꯆꯤꯡ ꯀꯛꯂꯒ ꯀꯨꯀꯤꯁꯤꯡꯅ ꯂꯝꯕꯤ ꯁꯦꯝꯖꯤꯜꯂꯛꯂꯤ꯫ ꯃꯩꯇꯩ ꯈꯨꯜ ꯅꯛꯁꯤꯟꯅꯅ ꯂꯝꯕꯤ ꯁꯦꯝꯂꯛꯂꯤ ꯍꯥꯏꯕꯒꯤ ꯋꯥꯍꯧꯗ ꯄꯨꯈꯥꯎ ꯂꯤꯇꯥꯟꯄꯣꯛꯄꯤꯗ ꯃꯤꯌꯥꯝꯅ ꯏꯔꯥꯡ ꯍꯧꯔꯛꯈ꯭ꯔꯦ꯫ ꯊꯧꯗꯣꯛ ꯑꯗꯨ ꯉꯁꯤ ꯑꯌꯨꯛ ꯄꯨꯡ 11 ꯔꯣꯝ ꯇꯥꯔꯛꯄꯗ ꯊꯣꯛꯈꯤꯕꯅꯤ꯫ ꯐꯧ ꯂꯣꯛꯅꯅꯕ ꯃꯤꯌꯥꯝꯅ ꯊꯧꯔꯥꯡ ꯇꯧꯅꯔꯛꯄꯗ ꯂꯧꯕꯨꯛꯀ ꯇꯥꯏꯅꯅ ꯂꯩꯔꯤꯕ ꯆꯤꯡꯗ ꯁꯦꯝꯕ ꯎꯔꯛꯄꯗꯒꯤ ꯃꯤꯌꯥꯝꯅ ꯃꯅꯥꯛ ꯅꯛꯄꯗ ꯂꯩꯕ CRPFꯀꯤ ꯄꯣꯁꯠ ꯆꯠꯇꯨꯅ ꯂꯝꯕꯤ ꯁꯦꯝꯖꯤꯜꯂꯤꯕꯁꯤ ꯊꯤꯡꯅꯅꯕ ꯇꯛꯁꯤꯟꯈꯤ꯫ ꯄꯥꯎꯁꯤꯅ ꯃꯈꯥ ꯇꯥꯅ ꯍꯥꯏ, ꯃꯥꯏꯀꯩ ꯑꯗꯣꯝꯗ ꯂꯝꯕꯤ ꯁꯦꯝꯕꯒꯤ ꯋꯥꯐꯝ ꯑꯃꯠꯇ ꯂꯩꯇꯦ ꯍꯥꯏꯅ CRPFꯀꯤ ꯀꯥꯡꯕꯨꯅ ꯃꯤꯌꯥꯝ ꯑꯗꯨꯗ ꯊꯥꯖꯕ ꯄꯤꯈꯤ꯫ ꯑꯗꯨꯝ ꯑꯣꯏꯅꯃꯛ, ꯆꯤꯡ ꯀꯛꯂꯤꯕ ꯑꯗꯨꯗꯤ ꯌꯥꯅꯕ ꯑꯃ ꯂꯩꯇ꯭ꯔꯤ ꯐꯥꯎꯕ ꯃꯈꯥ ꯇꯥꯅ ꯊꯕꯛ ꯇꯧꯕ ꯌꯥꯔꯣꯏ ꯍꯥꯏꯅ ꯊꯤꯡꯈ꯭ꯔꯦ ꯍꯥꯏꯅ ꯄꯥꯎꯗꯝꯈꯤ꯫ ꯑꯗꯨꯕꯨ ꯃꯤꯌꯥꯝ ꯑꯗꯨꯅ CRPFꯀꯤ ꯄꯥꯔꯁꯣꯅꯦꯜꯁꯤꯡꯅ ꯍꯥꯏꯔꯤꯕ ꯋꯥꯐꯝꯁꯤꯡ ꯑꯗꯨ ꯊꯥꯖꯈꯤꯗꯦ꯫ ꯃꯗꯨꯅ ꯃꯔꯝ ꯑꯣꯏꯔꯒ ꯃꯐꯝ ꯑꯗꯨꯗ ꯆꯪꯗꯨꯅ ꯌꯦꯡꯃꯤꯟꯅꯔꯨꯁꯤ ꯍꯥꯏꯅ ꯇꯛꯁꯤꯜꯂꯛꯈꯤ꯫ ꯄꯥꯎꯁꯤꯅ ꯍꯥꯏ, ꯀꯨꯀꯤꯒꯤ ꯈꯨꯜ ꯃꯌꯥ ꯅꯛꯅ ꯍꯧꯖꯤꯛꯀꯤ ꯃꯇꯝꯗ ꯃꯥꯡꯖꯧꯅꯅ ꯄꯥꯎ ꯄꯤꯗꯅ ꯑꯃꯁꯨꯡ ꯆꯦꯛꯁꯤꯟ ꯊꯧꯔꯥꯡ ꯂꯧꯈꯠꯄ ꯇꯧꯗꯅ ꯍꯦꯛꯇꯃꯛ ꯆꯪꯁꯤꯜꯂꯨꯕ ꯍꯥꯏꯕꯁꯤ ꯆꯨꯝꯂꯣꯏ ꯍꯥꯏꯗꯨꯅ ꯌꯥꯈꯤꯗꯦ꯫ ꯃꯇꯝ ꯑꯃ ꯂꯧꯅꯔꯒ ꯆꯪꯂꯒ ꯌꯦꯡꯃꯤꯟꯅꯁꯤ ꯍꯥꯏꯅ ꯐꯣꯡꯗꯣꯔꯛꯈꯤ꯫ ꯃꯤꯌꯥꯝ ꯑꯗꯨꯅ ꯃꯅꯥꯛ ꯅꯛꯄꯗ ꯈꯨꯟꯗꯥꯔꯤꯕ ꯀꯣꯝ ꯐꯨꯔꯨꯞꯀꯤ ꯃꯤꯑꯣꯏꯁꯤꯡꯗꯁꯨ ꯆꯤꯡ ꯀꯛꯄ ꯑꯃꯁꯨꯡ ꯂꯝꯕꯤ ꯁꯦꯝꯃꯤ ꯍꯥꯏꯔꯤꯕꯗꯨ ꯄꯨꯟꯅ ꯌꯦꯡꯃꯤꯟꯅꯔꯨꯅꯕ ꯍꯧꯗꯣꯛꯈꯤ꯫ ꯑꯗꯨꯕꯨ ꯃꯈꯣꯏꯗꯤ ꯌꯥꯎꯕ ꯉꯝꯂꯣꯏ ꯍꯥꯏꯗꯨꯅ ꯂꯩꯊꯣꯔꯛꯏ ꯍꯥꯏꯔꯤ꯫ ꯋꯥꯍꯧ ꯑꯗꯨꯗꯒꯤ ꯃꯤꯌꯥꯝꯅ ꯃꯔꯨꯑꯣꯏꯕ ꯂꯝꯕꯤ ꯑꯗꯨ ꯑꯦꯛꯁꯀꯥꯚꯦꯇꯔ ꯁꯤꯖꯤꯟꯅꯗꯨꯅ ꯇꯧꯈꯥꯏꯔꯒ ꯂꯝꯕꯤ ꯐꯥꯎꯅꯍꯟꯈꯤꯗ꯭ꯔꯤ꯫ ꯃꯗꯨꯅ ꯃꯔꯝ ꯑꯣꯏꯔꯒ ꯁꯦꯀ꯭ꯌꯨꯔꯤꯇꯤ ꯐꯣꯔꯁꯁꯤꯡꯒꯤ ꯆꯠꯊꯣꯛ ꯆꯠꯁꯤꯟꯗ ꯆꯥꯎꯅ ꯈꯨꯗꯣꯡꯆꯥꯗꯕ ꯃꯥꯌꯣꯛꯅꯍꯜꯂꯤ꯫ ꯄꯥꯎ ꯑꯗꯨ ꯇꯥꯕꯗꯒꯤ ꯃꯥꯏꯀꯩ ꯑꯗꯣꯝꯗ ꯏꯝꯐꯥꯜ ꯏꯁꯀꯤ SP, additional SP ꯑꯃꯁꯨꯡ SDOꯅꯆꯤꯡꯕ ꯑꯣꯐꯤꯁꯥꯔ ꯆꯪꯁꯤꯟꯗꯨꯅ ꯃꯤꯌꯥꯝꯒ ꯋꯥꯔꯤ ꯁꯥꯟꯅꯔꯤ ꯍꯥꯏꯔꯤ꯫ ꯀꯨꯀꯤꯒꯤ ꯀꯨꯠ ꯇꯣꯛꯈ꯭ꯔꯦ꯫ ꯂꯩꯕꯥꯛꯀꯤ ꯍꯧꯖꯤꯛ ꯑꯣꯏꯔꯤꯕ ꯐꯤꯕꯝ ꯑꯁꯤꯅ ꯃꯔꯝ ꯑꯣꯏꯔꯒ ꯍꯌꯦꯡ ꯅꯕꯦꯝꯕꯔ 1ꯗ ꯄꯥꯡꯊꯣꯛꯀꯗꯕ ꯆꯤꯟ ꯀꯨꯀꯤ ꯃꯤꯖꯣ ꯐꯨꯔꯨꯞꯀꯤ ꯌꯥꯝꯅ ꯃꯔꯨꯑꯣꯏꯕ ꯀꯨꯝꯍꯩ ꯀꯨꯀꯤ ꯐꯦꯁꯇꯤꯚꯦꯜ ꯄꯥꯡꯊꯣꯛꯂꯔꯣꯏ ꯍꯥꯏꯅ ꯁ꯭ꯇꯦꯠ ꯂꯦꯚꯦꯜ ꯀꯨꯠ ꯀꯃꯤꯇꯤ, SLKCꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯊꯤꯕ ꯈꯪꯗꯅ ꯂꯩꯔꯛꯈꯤꯕꯗꯨ ꯊꯧꯔꯤ ꯌꯥꯜꯂꯒ ꯁꯤꯔꯝꯂꯦ꯫ ꯍꯧꯈꯤꯕ ꯇꯥꯡ 27ꯀꯤ ꯑꯌꯨꯛ ꯑꯉꯟꯕ ꯄꯨꯡ 4ꯔꯣꯝ ꯇꯥꯕꯗ ꯃꯌꯨꯝꯗꯒꯤ ꯊꯣꯛꯈꯤꯕꯗꯒꯤ ꯃꯐꯝ ꯈꯪꯗꯅ ꯊꯤꯕ ꯈꯪꯗꯅ ꯂꯩꯔꯛꯈꯤꯕ ꯀꯥꯏꯕꯤ ꯇꯔꯦꯠ ꯈꯨꯜ ꯃꯌꯥꯏ ꯂꯩꯀꯥꯏꯗꯒꯤ CH ꯑꯃꯨꯅꯥꯎ ꯉꯁꯤ ꯑꯌꯨꯛ ꯄꯨꯡ 11ꯒꯤ ꯃꯤꯅꯤꯠ 45ꯔꯣꯝ ꯇꯥꯕ ꯃꯇꯝꯗ ꯆꯤꯡꯊꯛꯇ ꯑꯁꯤꯕ ꯍꯛꯆꯥꯡ ꯑꯣꯏꯅ ꯊꯧꯔꯤ ꯌꯥꯜꯂꯒ ꯂꯩꯔꯝꯕꯗꯒꯤ ꯏꯃꯨꯡ ꯃꯅꯨꯡꯅ ꯐꯪꯕ ꯉꯝꯈ꯭ꯔꯦ꯫ ꯃꯤꯑꯣꯏ ꯑꯁꯤ ꯐꯪꯕ ꯉꯝꯗꯅ ꯂꯩꯔꯛꯄꯗꯒꯤ ꯀꯦꯟꯗ꯭ꯔꯒꯤ MLA ꯂꯣꯀꯦꯁꯣꯔ ꯌꯥꯎꯅ ꯏꯝꯐꯥꯜ ꯏꯁꯀꯤ ꯑꯦꯗꯤꯁꯅꯦꯜ SP, AR, BSF ꯑꯃꯁꯨꯡ ꯈꯨꯜꯒꯤ ꯌꯨꯠꯁꯤꯡ ꯌꯥꯎꯅ ꯂꯦꯞꯇꯅ ꯊꯤꯔꯛꯈꯤꯕ ꯑꯗꯨꯒꯤ ꯃꯅꯨꯡ ꯆꯟꯅ ꯉꯁꯤ ꯑꯃꯨꯅꯥꯎꯒꯤ ꯑꯁꯤꯕ ꯍꯛꯆꯥꯡ ꯑꯗꯨ ꯐꯪꯕ ꯉꯝꯈꯤꯕꯅꯤ꯫ ꯃꯅꯤꯄꯨꯔꯒꯤ ꯗꯤꯕꯂꯞꯃꯦꯟ ꯄ꯭ꯔꯣꯖꯦꯛꯁꯤꯡꯒꯤ ꯃꯇꯥꯡꯗ ꯗꯣꯅꯔ ꯃꯤꯅꯤꯁꯇꯔꯅ ꯆꯤꯌꯔ ꯂꯧꯗꯨꯅ ꯔꯤꯚꯤꯌꯨ ꯇꯧꯈ꯭ꯔꯦ꯫ ꯃꯅꯤꯄꯨꯔꯗ ꯍꯧꯖꯤꯛ ꯄꯥꯏꯈꯠꯂꯤꯕ ꯗꯤꯕꯂꯞꯃꯦꯟ ꯄ꯭ꯔꯣꯖꯦꯛ ꯀꯌꯥ ꯑꯁꯤꯒꯤ ꯃꯇꯥꯡ ꯅ꯭ꯌꯨ ꯗꯤꯜꯂꯤꯗ Union Minister for Development of North East Region, DoNER, Jyotiraditya ꯁꯤꯟꯗꯤꯌꯥꯅ chair ꯂꯧꯗꯨꯅ ꯑꯍꯨꯝꯁꯨꯕ ꯔꯤꯚꯤꯌꯨ ꯃꯤꯇꯤꯡ ꯄꯥꯡꯊꯣꯛꯈ꯭ꯔꯦ꯫ ꯃꯤꯇꯤꯡ ꯑꯗꯨꯗ ꯃꯔꯨꯑꯣꯏꯅ ꯃꯅꯤꯄꯨꯔꯗ ꯍꯧꯖꯤꯛ ꯄꯥꯏꯈꯠꯂꯤꯕ ꯄ꯭ꯔꯣꯖꯦꯛꯁꯤꯡ ꯑꯁꯤꯒꯤ ꯄ꯭ꯔꯣꯒ꯭ꯔꯦꯁꯁꯤꯡ ꯑꯦꯁꯦꯁ ꯇꯧꯕ ꯌꯥꯎꯅ ꯁ꯭ꯇꯦꯠ ꯑꯁꯤꯗ ꯃꯈꯥ ꯇꯥꯅ ꯀꯔꯝ ꯀꯔꯝꯕ ꯄ꯭ꯔꯣꯖꯦꯛꯁꯤꯡ ꯄꯥꯏꯈꯠꯄ ꯌꯥꯕꯒꯦ ꯍꯥꯏꯕꯒꯤ ꯃꯇꯥꯡꯗ ꯈꯟꯅꯈꯤ ꯍꯥꯏꯔꯤ꯫ ꯃꯤꯐꯝ ꯑꯗꯨꯗ PR ꯂꯩꯉꯥꯛ ꯂꯩꯔꯤꯕ ꯁ꯭ꯇꯦꯠ ꯑꯁꯤꯗ ꯑꯥꯇꯃꯅꯤꯔꯚꯔ ꯚꯥꯔꯠꯀꯤ ꯚꯤꯖꯟ ꯃꯈꯥꯗ ꯆꯥꯎꯈꯠ ꯊꯧꯔꯥꯡꯒꯤ ꯊꯕꯛ ꯊꯧꯔꯝꯁꯤꯡ ꯍꯦꯟꯅ ꯄ꯭ꯔꯥꯏꯌꯣꯔꯤꯇꯤ ꯄꯤꯅꯕꯒꯤ ꯃꯇꯥꯡꯗ ꯈꯟꯅꯈꯤ꯫ ꯃꯔꯨꯑꯣꯏꯅ ꯏꯟꯗꯤꯌꯟ ꯄꯣꯂꯣꯒꯤ ꯀꯦꯄꯤꯇꯦꯜ ꯑꯃ ꯑꯣꯏꯔꯤꯕ ꯑꯃꯁꯨꯡ ꯍꯦꯔꯤꯇꯦꯖ ꯂꯤꯗ ꯀ꯭ꯔꯣꯞꯀꯤ ꯃꯣꯗꯦꯜ ꯑꯃ ꯑꯣꯏꯔꯤꯕ ꯃꯅꯤꯄꯨꯔꯗ ꯍꯦꯟꯅ ꯑꯀꯟꯕ ꯃꯤꯠꯌꯦꯡ ꯆꯪꯗꯨꯅ ꯆꯥꯎꯈꯠ ꯊꯧꯔꯥꯡꯒꯤ ꯊꯕꯛꯁꯤꯡ ꯄꯥꯏꯈꯠꯄꯗ ꯂꯣꯀꯦꯜ ꯌꯨꯠꯁꯤꯡꯗ ꯍꯦꯟꯅ ꯁꯛꯇꯤ ꯄꯤꯕꯒ ꯂꯣꯏꯅꯅ ꯁ꯭ꯄꯣꯔꯠꯁꯀ ꯃꯔꯤ ꯂꯩꯅꯕ ꯇꯨꯔꯤꯖꯝ ꯍꯦꯟꯅ ꯄ꯭ꯔꯃꯣꯠ ꯇꯧꯒꯅꯤ ꯍꯥꯏꯕ ꯋꯥꯐꯝ ꯊꯝꯈꯤ꯫ ꯃꯤꯇꯤꯡ ꯑꯗꯨꯗ ꯃꯤꯅꯤꯁꯇꯔꯒꯤ ꯃꯥꯏꯀꯩꯗꯒꯤ ꯃꯅꯤꯄꯨꯔꯒꯤ ꯇ꯭ꯔꯦꯗꯤꯁꯅꯦꯜ ꯑꯣꯏꯔꯕ ꯍꯦꯟꯂꯨꯝꯁ ꯑꯃꯁꯨꯡ ꯍꯦꯟꯗꯤꯀ꯭ꯔꯥꯐꯀꯤ ꯊꯕꯛ ꯊꯧꯔꯝꯁꯤꯡ ꯑꯁꯤ ꯍꯦꯟꯅ ꯄ꯭ꯔꯃꯣꯠ ꯇꯧꯅꯕꯒꯤ ꯃꯇꯥꯡꯗ ꯔꯤꯚꯤꯌꯨ ꯇꯧꯈꯤ꯫ ꯂꯣꯀꯦꯜ ꯑꯥꯔꯇꯤꯁꯥꯟꯁꯤꯡ ꯑꯃꯁꯨꯡ ꯋꯦꯚꯤꯡ ꯀꯝꯃꯨꯅꯤꯇꯤꯁꯤꯡ ꯍꯦꯟꯅ ꯁꯛꯇꯤ ꯄꯤꯅꯕ ꯁꯦꯜꯐ ꯍꯦꯜꯞ ꯒ꯭ꯔꯨꯞꯁꯤꯡ ꯁꯄꯣꯔꯠ ꯇꯧꯕ ꯌꯥꯎꯅ ꯃꯤꯅꯤ ꯄ꯭ꯔꯗꯛꯁꯟ ꯌꯨꯅꯤꯠ 250 ꯑꯃꯁꯨꯡ ꯃꯦꯒꯥ ꯄ꯭ꯔꯗꯛꯁꯟ ꯌꯨꯅꯤꯠ 200 ꯍꯥꯡꯗꯣꯛꯅꯕꯁꯨ ꯈꯪꯍꯟꯈꯤ꯫ ꯃꯤꯅꯤꯁꯇꯔꯒꯤ ꯃꯥꯏꯀꯩꯗꯒꯤ ꯂꯥꯛꯀꯗꯧꯔꯤꯕ ꯆꯍꯤ 4 ꯑꯁꯤꯗ ꯑꯦꯒ꯭ꯔꯤ ꯕꯦꯁ ꯂꯥꯏꯚꯂꯤꯍꯨꯗ ꯑꯁꯤ ꯍꯦꯟꯅ ꯃꯄꯥꯡꯒꯜ ꯀꯜꯍꯟꯗꯨꯅ ꯑꯃꯁꯨꯡ ꯃꯁꯥꯅ ꯃꯁꯥꯕꯨ ꯊꯕꯛ ꯄꯤꯖꯕ ꯉꯝꯅꯕꯒꯤꯗꯃꯛꯇ ꯂꯝ ꯍꯦꯛꯇ 10,000ꯗ ꯄꯥꯝ ꯑꯣꯏꯜ ꯀꯜꯇꯤꯚꯦꯁꯟꯒꯤ ꯊꯕꯛ ꯊꯧꯔꯝꯁꯤꯡ ꯄꯥꯡꯊꯣꯛꯅꯕꯒꯤ ꯃꯇꯥꯡꯗꯁꯨ ꯔꯤꯚꯤꯌꯨ ꯇꯧꯈꯤ꯫ ꯔꯤꯚꯤꯌꯨ ꯃꯤꯇꯤꯡ ꯑꯗꯨꯗ ꯃꯅꯤꯄꯨꯔ governor Ajay Kumar Bhalla, Ministry of Development of North East Regionꯒꯤ senior ꯑꯣꯐꯤꯁꯤꯌꯦꯜꯁꯤꯡ ꯑꯃꯁꯨꯡ ꯃꯅꯤꯄꯨꯔ ꯒꯣꯚꯔꯟꯃꯦꯟꯠꯒ ꯃꯔꯤ ꯂꯩꯅꯕ ꯑꯣꯐꯤꯁꯤꯌꯦꯜ ꯀꯌꯥꯁꯨ ꯁꯔꯨꯛ ꯌꯥꯈꯤ꯫ ꯅꯥꯒꯥꯂꯦꯟꯗ ꯂꯩꯔꯤꯕ ꯅꯟ ꯅꯥꯒꯥ ꯇ꯭ꯔꯥꯏꯕꯁꯤꯡ RIINꯒꯤ ꯃꯈꯥꯗ ꯏꯟꯗꯤꯖꯤꯅꯁ ꯁ꯭ꯇꯦꯇꯁ ꯄꯤꯔꯣꯏ, ꯃꯤꯅꯤꯁꯇꯔ KG ꯀꯦꯟꯌꯦ꯫ ꯅꯥꯒꯥꯂꯦꯟꯗ ꯂꯩꯔꯤꯕ ꯅꯟ ꯅꯥꯒꯥ ꯇ꯭ꯔꯥꯏꯕꯁꯤꯡ Register of Indigenous Inhabitants of Nagaland, RIINꯒꯤ ꯃꯈꯥꯗ ꯏꯟꯗꯤꯖꯤꯅꯁ ꯁ꯭ꯇꯦꯇꯁ ꯄꯤꯔꯣꯏ꯫ ꯑꯗꯨꯃꯛꯄꯨ ꯍꯧꯖꯤꯛ ꯀꯣꯔꯠꯀꯤ ꯏꯁꯨ ꯂꯩꯕ ꯃꯔꯝꯅ ꯄ꯭ꯔꯣꯁꯦꯁ ꯑꯁꯤ ꯁꯁꯄꯦꯟ ꯇꯧꯗꯨꯅ ꯂꯩꯔꯤ꯫ ꯀꯣꯔꯠꯀꯤ ꯄ꯭ꯔꯣꯁꯦꯁ ꯑꯁꯤ ꯂꯣꯏꯕꯒ ꯍꯥꯏꯔꯤꯕ ꯈꯣꯡꯊꯥꯡꯁꯤꯡ ꯑꯁꯤ ꯊꯕꯛꯇ ꯑꯣꯟꯊꯣꯛꯀꯅꯤ ꯍꯥꯏꯅ ꯅꯥꯒꯥꯂꯦꯟ ꯒꯣꯚꯔꯟꯃꯦꯟꯠꯀꯤ ꯁ꯭ꯄꯣꯛꯁꯄꯔꯁꯟꯁꯨ ꯑꯣꯏꯔꯤꯕ ꯃꯤꯅꯤꯁꯇꯔ KG ꯀꯦꯟꯌꯦꯅ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯅꯥꯒꯥꯂꯦꯟꯗ ꯂꯩꯔꯤꯕ ꯅꯟ ꯅꯥꯒꯥ ꯇ꯭ꯔꯥꯏꯕꯁꯤꯡ RINꯒꯤ ꯃꯈꯥꯗ ꯏꯟꯗꯤꯖꯤꯅꯁ ꯁ꯭ꯇꯦꯇꯁ ꯄꯤꯗꯅꯕꯒꯤ ꯚꯦꯔꯤꯐꯤꯀꯦꯁꯟ ꯄ꯭ꯔꯣꯁꯦꯁ ꯑꯁꯤꯗ ꯅꯟ ꯅꯥꯒꯥ ꯀꯝꯃꯨꯅꯤꯇꯤ ꯃꯔꯤꯗ ꯀꯣꯔꯠ ꯄꯤꯇꯤꯁꯟ ꯐꯥꯏꯜ ꯇꯧꯔꯛꯄꯗꯒꯤ RINꯒ ꯃꯔꯤ ꯂꯩꯅꯕ ꯑꯦꯛꯇꯤꯚꯤꯇꯤ ꯈꯨꯗꯤꯡꯃꯛ ꯂꯦꯞꯇꯨꯅ ꯂꯩꯔꯤ꯫ RIN ꯑꯁꯤ ꯅꯥꯒꯥꯂꯦꯟꯗ ꯂꯩꯔꯤꯕꯁꯤꯡ ꯏꯟꯗꯤꯖꯤꯅꯁ ꯏꯟꯍꯦꯕꯤꯇꯦꯟꯠꯁ ꯑꯣꯏꯅ ꯀ꯭ꯋꯥꯂꯤꯐꯥꯏ ꯑꯣꯏꯔꯕꯁꯤꯡ ꯃꯁꯛ ꯈꯪꯗꯣꯛꯅꯕ ꯑꯃꯁꯨꯡ ꯁ꯭ꯇꯦꯠ ꯑꯗꯨꯗ ꯏꯅꯔ ꯂꯥꯏꯟ ꯄꯔꯃꯤꯠ ꯑꯁꯤ ꯃꯄꯨꯡ ꯐꯥꯅ ꯆꯠꯅꯍꯟꯅꯕꯒꯤꯗꯃꯛꯇ ꯅꯥꯒꯥꯂꯦꯟ ꯒꯣꯚꯔꯟꯃꯦꯟꯠ ꯍꯧꯗꯣꯛꯈꯤꯕꯅꯤ꯫ ꯁ꯭ꯇꯦꯠ ꯑꯗꯨꯗ ꯏꯅꯔ ꯂꯥꯏꯟ ꯄꯔꯃꯤꯠ ꯃꯄꯨꯡ ꯐꯥꯅ ꯍꯦꯟꯅ ꯏꯐꯦꯛꯇꯤꯚ ꯑꯣꯏꯅ ꯆꯠꯅꯅꯕ ꯍꯣꯠꯅꯕꯗ ꯁ꯭ꯇꯦꯠ ꯑꯗꯨꯗ ꯀꯅꯥ ꯀꯅꯥꯕꯨ ꯃꯈꯣꯏꯒꯤ ꯏꯟꯗꯤꯖꯤꯅꯁ ꯁꯤꯇꯤꯖꯦꯟ ꯑꯣꯏꯔꯤꯕꯅꯣ ꯍꯥꯏꯕꯗꯨ ꯈꯪꯗꯣꯛꯅꯕ ꯍꯣꯠꯅꯕꯗ ꯈꯨꯗꯣꯡꯆꯥꯗꯕ ꯀꯌꯥ ꯃꯥꯌꯣꯛꯅꯩ꯫ ꯃꯔꯝ ꯑꯗꯨꯅ ꯇꯉꯥꯏ ꯐꯗꯅ RIINꯒꯤ ꯃꯈꯥꯗ ꯅꯥꯒꯥꯂꯦꯟꯒꯤ ꯑꯁꯦꯡꯕ ꯏꯟꯗꯤꯖꯤꯅꯁ ꯄꯤꯄꯜꯁꯤꯡ ꯈꯟꯗꯣꯛꯄ ꯍꯥꯏꯕꯁꯤ ꯃꯊꯧ ꯇꯥꯏ꯫ ꯁꯦꯄꯔꯦꯠ ꯀꯟꯁꯇꯤꯇ꯭ꯌꯨꯁꯅꯦꯜ ꯄ꯭ꯔꯣꯚꯤꯖꯟꯒꯤ ꯃꯈꯥꯗ ꯄ꯭ꯔꯣꯇꯦꯛ ꯇꯧꯔꯤꯕ ꯁꯦꯗꯨꯜ ꯇ꯭ꯔꯥꯏꯕꯀꯤ ꯑꯣꯏꯅꯗꯤ RIINꯒꯤ ꯑꯦꯛꯁꯔꯁꯥꯏꯁ ꯑꯁꯤꯒ ꯃꯔꯤ ꯂꯩꯅꯗꯦ꯫ ꯏꯟꯗꯤꯖꯤꯅꯁ ꯁ꯭ꯇꯦꯇꯁ ꯍꯥꯏꯕꯁꯤ ꯄꯣꯛꯄꯗꯒꯤ ꯂꯣꯏꯅꯔꯛꯀꯗꯕꯅꯤ꯫ ꯃꯁꯤ ꯁꯦꯝꯖꯤꯟꯕ ꯌꯥꯔꯣꯏꯗꯕ ꯂꯦꯟꯗ ꯂꯩꯔꯤꯕ ꯀꯆꯥꯔꯤ, ꯒꯥꯔꯣ, ꯃꯤꯀꯤꯔ, ꯀꯥꯔꯕꯤ ꯑꯃꯁꯨꯡ ꯀꯨꯀꯤꯁꯤꯡ ꯑꯁꯤ ꯏꯟꯗꯤꯖꯤꯅꯁ ꯄꯤꯄꯜꯒꯤ ꯂꯤꯁ RINꯒꯤ ꯃꯈꯥꯗ ꯂꯧꯊꯣꯛꯄꯒꯤ ꯃꯇꯥꯡꯗꯗꯤ ꯍꯧꯖꯤꯛ ꯀꯣꯔꯠꯇ ꯂꯩꯔꯤꯕ ꯄꯤꯇꯤꯁꯟ ꯑꯁꯤꯒꯤ ꯃꯇꯥꯡꯗ ꯑꯔꯣꯏꯕ ꯀꯣꯔꯠꯀꯤ ꯚꯔꯗꯤꯛ ꯂꯥꯛꯇ꯭ꯔꯤꯕ ꯐꯥꯎꯕꯗꯤ ꯃꯁꯤꯒꯤ ꯄ꯭ꯔꯣꯁꯦꯁꯀ ꯃꯔꯤ ꯂꯩꯅꯕ ꯊꯕꯛ ꯊꯧꯔꯝ ꯈꯨꯗꯤꯡꯃꯛ ꯂꯦꯞꯅꯕ ꯀꯦꯕꯤꯅꯦꯠꯅ ꯋꯥꯔꯦꯞ ꯂꯧꯔꯦ꯫ ꯅꯥꯒꯥꯂꯦꯟ ꯒꯣꯚꯔꯟꯃꯦꯟꯠꯅ RIINꯒꯤ ꯃꯈꯥꯗ ꯏꯟꯗꯤꯖꯤꯅꯁ ꯄꯤꯄꯜꯁꯤꯡ ꯈꯟꯗꯣꯛꯅꯕ ꯍꯣꯠꯅꯔꯤꯕ ꯑꯁꯤ ꯃꯃꯥꯡꯒꯤ ꯃꯇꯝꯗ ꯂꯩꯔꯝꯕ ꯑꯦꯗꯃꯤꯅꯤꯁꯇ꯭ꯔꯦꯇꯤꯚ ꯂꯦꯞꯁꯦꯁ ꯃꯌꯥꯝ ꯑꯗꯨ ꯆꯨꯝꯊꯣꯛꯅꯕ ꯍꯣꯠꯅꯕꯅꯤ꯫ ꯃꯃꯥꯡꯗ ꯆꯌꯦꯠꯅꯕ ꯀꯌꯥ ꯂꯩꯔꯝꯕꯗꯨꯅ ꯍꯧꯖꯤꯛ ꯃꯈꯥ ꯇꯥꯅ ꯆꯌꯦꯠꯅꯔꯤꯕꯅꯤ꯫ ꯆꯌꯦꯠꯅꯔꯤꯕꯁꯤꯡ ꯑꯗꯨꯅ ꯍꯧꯖꯤꯛꯇꯤ ꯑꯩꯈꯣꯏꯗ ꯈꯨꯗꯣꯡꯊꯤꯕ ꯀꯌꯥ ꯑꯃꯁꯨ ꯃꯥꯌꯣꯛꯅꯔꯤ, ꯑꯗꯨꯕꯨ ꯃꯈꯥ ꯇꯥꯅ ꯆꯌꯦꯠꯅꯕ ꯑꯁꯤ ꯂꯩꯍꯟꯗꯅꯕ ꯍꯣꯠꯅꯒꯅꯤ ꯍꯥꯏꯈꯤ꯫ ꯅꯥꯒꯥꯂꯦꯟꯒꯤ ꯀꯟꯁꯇꯤꯇ꯭ꯌꯨꯁꯅꯦꯜ ꯑꯃꯁꯨꯡ ꯀꯁꯇꯃꯔꯤ ꯄ꯭ꯔꯣꯇꯦꯛꯁꯟ ꯇꯧꯕꯒ ꯃꯔꯤ ꯂꯩꯅꯅ ꯃꯤꯅꯤꯁꯇ꯭ꯔꯤ ꯑꯁꯤꯅ ꯃꯈꯥ ꯇꯥꯅ ꯍꯥꯏꯈꯤꯕꯗ, RIINꯒꯤ ꯄ꯭ꯔꯣꯁꯦꯁ ꯑꯁꯤ ꯇ꯭ꯔꯥꯏꯕꯦꯜ ꯕꯣꯗꯤꯁꯤꯡꯒ ꯈꯟꯅꯔꯒ ꯁꯦꯝꯒꯅꯤ꯫ ꯅꯥꯒꯥꯂꯦꯟ ꯒꯣꯚꯔꯟꯃꯦꯟꯠꯀꯤ ꯃꯥꯏꯀꯩꯗꯒꯤ Bengal Eastern Frontier Regulation 1873ꯒꯤ ꯃꯇꯨꯡ ꯏꯟꯅ ꯅꯥꯒꯥꯂꯦꯟꯒꯤ ꯏꯟꯗꯤꯖꯤꯅꯁ ꯄꯤꯄꯜꯁꯤꯡ ꯈꯛꯇꯃꯛ ꯂꯣꯒꯤ ꯃꯇꯨꯡ ꯏꯟꯅ ꯂꯝ ꯑꯃꯁꯨꯡ ꯈꯨꯟꯗꯥ ꯂꯩꯇꯥꯕꯒꯤ ꯔꯥꯏꯠ ꯑꯗꯨ ꯐꯪꯍꯟꯒꯅꯤ ꯍꯥꯏꯈꯤ꯫ ꯀꯣꯡꯒ꯭ꯔꯦꯁꯅ ꯂꯩꯉꯥꯛ ꯄꯥꯏꯔꯤꯉꯩ ꯃꯇꯝꯗ ꯕꯣꯔꯗꯔ ꯐꯦꯟꯁꯤꯡ ꯃꯇꯤꯛ ꯆꯥꯅ ꯈꯥꯅꯕ ꯍꯣꯠꯅꯔꯝꯃꯤ꯫ ꯄꯪꯍꯥꯏꯗ ꯍꯥꯏꯖꯤꯟꯗꯨꯅ ꯏꯔꯝꯗꯝ ꯏꯔꯩꯆꯥꯁꯤꯡꯕꯨ ꯑꯄꯪꯕ ꯁꯤꯕꯅ BJPꯒꯤ ꯊꯕꯛ ꯑꯣꯏꯔꯤ, ꯏꯕꯣꯕꯤ꯫ ꯄꯪꯍꯥꯏꯗ ꯍꯥꯏꯖꯤꯟꯗꯨꯅ ꯏꯔꯝꯗꯝ ꯏꯔꯩꯆꯥꯁꯤꯡꯕꯨ ꯑꯄꯪꯕ ꯁꯤꯕꯅ BJPꯒꯤ ꯊꯕꯛ ꯑꯃ ꯑꯣꯏꯔꯤꯕꯅꯤ꯫ ꯀꯣꯡꯒ꯭ꯔꯦꯁꯅ ꯂꯩꯉꯥꯛ ꯄꯥꯏꯔꯤꯉꯩ ꯃꯇꯝꯗ ꯕꯣꯔꯗꯔ ꯐꯦꯟꯁꯤꯡ ꯃꯇꯤꯛ ꯆꯥꯅ ꯈꯥꯅꯕ ꯍꯣꯠꯅꯔꯝꯃꯤ ꯍꯥꯏꯕꯁꯤ ꯔꯦꯀꯣꯔꯗꯅ ꯁꯥꯈꯤꯅꯤ ꯍꯥꯏꯅ CLPꯒꯤ ꯂꯤꯗꯔ ꯑꯣꯀ꯭ꯔꯝ ꯏꯕꯣꯕꯤꯅ ꯐꯣꯡꯗꯣꯛꯈ꯭ꯔꯦ꯫ ꯍꯥꯏꯔꯤꯕ ꯋꯥꯐꯝꯁꯤꯡ ꯑꯁꯤ BT ꯔꯣꯗꯇ ꯂꯩꯕ ꯀꯣꯡꯒ꯭ꯔꯦꯁ ꯚꯋꯟꯗ ꯄꯥꯡꯊꯣꯛꯈꯤꯕ ꯁꯔꯗꯥꯔ ꯚꯜꯂꯚꯚꯥꯏ ꯄꯇꯦꯜ, ꯑꯍꯥꯟꯕ ꯏꯟꯗꯤꯌꯥꯒꯤ ꯗꯦꯄꯨꯇꯤ ꯄ꯭ꯔꯥꯏꯝ ꯃꯤꯅꯤꯁꯇꯔꯒꯤ 150ꯁꯨꯕ ꯃꯄꯣꯛ ꯀꯨꯝꯑꯣꯟ ꯑꯃꯁꯨꯡ ꯏꯟꯗꯤꯔꯥ ꯒꯥꯟꯙꯤ, ꯑꯥꯏꯔꯟ ꯂꯦꯗꯤ ꯑꯣꯐ ꯏꯟꯗꯤꯌꯥ, ꯑꯍꯥꯟꯕ ꯏꯟꯗꯤꯌꯥꯒꯤ ꯅꯨꯄꯤ ꯄ꯭ꯔꯥꯏꯝ ꯃꯤꯅꯤꯁꯇꯔꯒꯤ 41ꯁꯨꯕ ꯂꯩꯈꯤꯗꯕ ꯅꯨꯃꯤꯠꯀ ꯃꯔꯤ ꯂꯩꯅꯅ ꯃꯅꯤꯄꯨꯔ ꯄ꯭ꯔꯗꯦꯁ ꯀꯣꯡꯒ꯭ꯔꯦꯁ ꯄꯥꯔꯇꯤꯅ ꯄꯥꯡꯊꯣꯛꯈꯤꯕ ꯏꯀꯥꯏ ꯈꯨꯝꯅꯕ ꯊꯧꯔꯝꯗ ꯐꯣꯡꯗꯣꯛꯈꯤꯕꯅꯤ꯫ ꯊꯧꯔꯝ ꯑꯗꯨꯗ MPCCꯒꯤ ꯂꯤꯗꯔ, ꯄ꯭ꯔꯁꯤꯗꯦꯟꯠ, ꯃꯦꯝꯕꯔ ꯑꯃꯁꯨꯡ ꯑꯇꯩ ꯀꯣꯡꯒ꯭ꯔꯦꯁꯀꯤ ꯁꯛꯅꯥꯏꯔꯕ ꯂꯤꯗꯔꯁꯤꯡ, ꯑꯦꯛꯁ MP, office ꯋꯥꯔꯀꯔꯁꯤꯡꯁꯨ ꯁꯔꯨꯛ ꯌꯥꯗꯨꯅ ꯁꯔꯗꯥꯔ ꯚꯜꯂꯚꯚꯥꯏ ꯄꯇꯦꯜꯒꯤ ꯃꯐꯝꯗ ꯂꯩ ꯀꯠꯇꯨꯅ ꯏꯀꯥꯏ ꯈꯨꯝꯅꯕ ꯎꯠꯈꯤ꯫ CLPꯒꯤ ꯂꯤꯗꯔ ꯑꯣꯀ꯭ꯔꯝ ꯏꯕꯣꯕꯤꯅ ꯃꯈꯥ ꯇꯥꯅ ꯐꯣꯡꯗꯣꯛꯈꯤꯕꯗ, BJPꯅ ꯀꯣꯡꯒ꯭ꯔꯦꯁꯇ ꯇꯥꯏꯁꯤꯜꯂꯒ ꯂꯩꯕ ꯍꯥꯏꯕꯁꯤ ꯌꯥꯝꯅ ꯏꯀꯥꯏꯅꯤꯡꯉꯥꯏꯅꯤ꯫ ꯍꯥꯏꯖꯤꯟꯕ ꯑꯃꯗꯤ ꯆꯤꯟ ꯊꯤꯕꯅ ꯀꯥꯟꯅꯕ ꯀꯔꯤꯁꯨ ꯂꯩꯔꯣꯏ꯫ ꯏꯟꯗꯣ ꯃ꯭ꯌꯥꯟꯃꯥꯔ ꯕꯣꯔꯗꯔ ꯐꯦꯟꯁꯤꯡ ꯈꯥꯔꯕ ꯃꯇꯝꯗ ꯍꯧꯈꯤꯕ ꯍꯥꯏꯕ ꯔꯦꯀꯣꯔꯗꯇ ꯈꯨꯗꯝ ꯆꯥꯡꯗꯝ ꯑꯣꯏꯅ ꯆꯥꯎꯅ ꯂꯩꯔꯤꯕꯅꯤ꯫ ꯏꯪ ꯀꯨꯝꯖꯥ 2010-11ꯗ ꯏꯍꯥꯟ ꯍꯥꯟꯅ ꯃꯤꯅꯤꯁꯇꯔ ꯑꯣꯐ ꯍꯣꯝ ꯑꯦꯐꯤꯌꯔꯁꯅ ꯀꯤꯂꯣꯃꯤꯇꯔ 10 ꯕꯣꯔꯗꯔ ꯐꯦꯟꯁꯤꯡ ꯈꯥꯅꯕ ꯁꯦꯡꯁꯟ ꯇꯧꯔꯛꯈꯤꯕꯗ, ꯏꯆꯝ ꯍꯥꯏꯅ ꯃꯤꯡꯊꯣꯟꯕ ꯑꯣꯔꯒꯅꯥꯏꯖꯦꯁꯟ ꯑꯃꯅ ꯃꯅꯤꯄꯨꯔꯒꯤ ꯂꯝ ꯃꯥꯡꯂꯦ ꯍꯥꯏꯅ ꯊꯤꯡꯖꯤꯜꯂꯛꯈꯤꯕ ꯑꯣꯔꯒꯅꯥꯏꯖꯦꯁꯟꯒꯤ ꯄ꯭ꯔꯁꯤꯗꯦꯟꯠ ꯑꯗꯨ ꯂꯩꯕꯥꯛ ꯃꯤꯌꯥꯝꯅ ꯈꯪꯂꯤꯕ ꯃꯤꯁꯛ ꯑꯃꯅꯤ꯫ FMR ꯍꯥꯏꯕꯁꯤ ꯍꯥꯟꯅ ꯕ꯭ꯔꯤꯇꯤꯁ ꯏꯟꯗꯤꯌꯥꯒꯤ ꯃꯇꯝꯗ ꯀꯤꯂꯣꯃꯤꯇꯔ 40ꯗꯤ ꯐ꯭ꯔꯤꯗ ꯚꯤꯖꯥ ꯑꯃꯠꯇ ꯌꯥꯎꯗꯅ ꯆꯪꯍꯟꯕ ꯌꯥꯔꯝꯕ ꯑꯗꯨ ꯃꯟꯃꯣꯍꯟ ꯁꯤꯡꯍꯅ ꯏꯟꯗꯤꯌꯥꯒꯤ ꯄ꯭ꯔꯥꯏꯝ ꯃꯤꯅꯤꯁꯇꯔ ꯑꯣꯏꯅ ꯄꯥꯜꯂꯤꯉꯩ ꯃꯇꯝꯗ ꯀꯤꯂꯣꯃꯤꯇꯔ 10ꯗ ꯍꯟꯊꯈꯤꯕ ꯑꯗꯨ BJP ꯂꯩꯉꯥꯛꯅ ꯇꯧꯕꯅꯤ ꯍꯥꯏꯕꯁꯤ ꯃꯆꯤꯟ ꯊꯤꯕ, ꯏꯔꯝꯗꯝ ꯑꯁꯤꯒꯤ ꯏꯔꯩꯆꯥꯁꯤꯡꯕꯨ ꯑꯄꯪꯕ ꯁꯤꯕꯅ BJPꯒꯤ ꯊꯕꯛ ꯑꯃ ꯑꯣꯏꯔꯤꯕꯅꯤ ꯍꯥꯏꯈꯤ꯫ ꯇꯦꯟꯇꯛꯅ ꯁꯨꯝꯅ ꯃꯌꯥꯝꯗ ꯊꯝꯖꯔꯝꯒꯦ, ꯑꯗꯨꯒ ꯍꯧꯖꯤꯛ ꯑꯣꯏꯅꯗꯤ ꯃꯌꯥꯝ ꯄꯥꯎ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝ ꯃꯐꯝꯗ ꯃꯈꯥ ꯇꯥꯅ ꯊꯝꯖꯔꯤ꯫ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫